Imphal Eastki Nongshumda leiba Pambaina Luchingba Unlf MPA gi Marjing Batallion Louthokkiba yaroi adumak thambiyu haina Nongshumgi Khunjasingna mari leinabasingda appeal Tourakli. Nongshumda Paumisinga unabada Khunjasingi maikaidagi fongdorakhibada Leingakna Pambaina Luchingba Unlf MPA gi kem mafam ani Louthokpada Nongshumgi kem asisu yauraktre. Khunjasingna maitaida landarakpa haurakpada Khunjasingna haijarubadagi kem asi leirakhibani. Chingkhong Chingyada Central Force Thamnanaba Laurakliba Firepta Khunjasingna yaningdaba leite adubu Central Force na Khunjasing ngakpigani haibadi thajaba leite. Nakal amaromda tampaki mafam ayambada paktaknana combing operation tawgani hairiba asisu Khunjasingna nongmai kaplakpa leptriba makhai tawba yaroi. Khunjasingna nongmai kaplakpa lepkhrabadi Khunjasingna pairiba khutlai thingatlakani hainasu makha tarakli. Government of India ga pistokta changakhraba MPA ꯑꯩꯈꯣꯏ ꯅꯣꯡꯁꯨꯝ ꯈꯨꯡꯒꯪ ꯑꯁꯤꯗ ꯅꯣꯡꯁꯨꯝꯕꯨ ꯉꯥꯛꯇꯅ ꯁꯦꯟꯗꯅ ꯂꯩꯔꯤꯕ ꯑꯁꯤ ꯍꯟꯗꯛꯇ ꯑꯩꯈꯣꯏ ꯒꯚꯔꯟꯃꯦꯟꯠ ꯑꯣꯐ ꯏꯟꯗꯤꯌꯥꯅ ꯊꯣꯛꯂꯛꯈꯤꯕ ꯑꯣꯔꯗꯔ ꯑꯃꯗ ꯃꯈꯣꯏꯒꯤ ꯃꯐꯝ ꯑꯅꯤꯈꯛ ꯏꯉꯧꯔꯣꯛ ꯑꯃꯗꯤ ꯀꯛꯆꯤꯡ ꯈꯨꯅꯧꯈꯛ ꯂꯩꯒꯗꯕꯅꯤ ꯍꯥꯏꯗꯅ ꯊꯣꯛꯄꯤꯔꯛꯏꯕ ꯑꯣꯔꯗꯔ ꯑꯁꯤ ꯑꯩꯈꯣꯏ ꯅꯣꯡꯖꯨꯝ ꯄ꯭ꯔꯖꯥ ꯑꯃ ꯑꯣꯏꯅ ꯌꯥꯕ ꯉꯝꯖꯔꯣꯏ ꯍꯥꯏꯕꯗꯤ ꯍꯧꯖꯤꯛꯁꯤ ꯅꯥꯀꯜ ꯑꯅꯤꯒꯤ ꯏꯔꯥꯡꯁꯤ ꯂꯣꯏꯕ ꯅꯠꯇ꯭ꯔꯤꯕꯅꯤꯅ ꯃꯐꯝꯁꯤꯗꯒꯤ MPA ꯆꯠꯈꯤꯕ ꯍꯥꯏꯕꯁꯤ ꯑꯩꯈꯣꯏꯒꯤ ꯄ꯭ꯔꯖꯥꯁꯤꯡꯒꯤ ꯄꯥꯝꯗꯕ ꯑꯩꯈꯣꯏ ꯆꯞ ꯆꯥꯕ ꯐꯤꯔꯦꯞ ꯂꯩꯖꯩ ꯑꯗꯨꯅ ꯀꯩꯅꯣ ꯍꯥꯏꯕꯗꯤ ꯑꯩꯈꯣꯏ ꯃꯐꯝꯁꯤꯗꯒꯤ ꯆꯠꯍꯟꯒꯦ ꯍꯥꯏꯕ ꯇꯥꯔꯒꯁꯨ ꯑꯅꯤꯒꯤ ꯂꯥꯟꯁꯤ ꯂꯣꯏꯔꯕ ꯃꯇꯨꯡꯗ ꯑꯩꯈꯣꯏ ꯃꯐꯝꯁꯤꯗꯒꯤ MPA ꯖꯤ ꯃꯐꯝ ꯆꯥꯅ ꯂꯩꯒꯗꯕꯅꯤ ꯍꯥꯏꯕꯗꯨ ꯌꯥꯖꯩ ꯑꯗꯨꯒ ꯍꯧꯖꯤꯛ ꯑꯩꯈꯣꯏꯅ ꯏꯟꯗꯤꯌꯥ ꯂꯩꯉꯥꯛꯇ ꯊꯝꯖꯅꯤꯡꯕ ꯋꯥꯐꯝꯗꯤ ꯀꯨꯀꯤꯒꯤꯅ ꯑꯩꯈꯣꯏ ꯃꯐꯝ ꯈꯨꯗꯤꯡꯃꯛ ꯂꯩꯕ ꯌꯥꯔꯒ ꯑꯩꯈꯣꯏ ꯃꯅꯤꯄꯨꯔꯒꯤ ꯃꯩꯇꯩ ꯖꯥꯇꯤꯒꯤꯅ ꯑꯩꯈꯣꯏ ꯁꯨꯃꯥꯏꯅ ꯇꯧꯔꯛꯄ ꯀꯥꯟꯗ ꯑꯩꯈꯣꯏꯗ ꯈꯛꯇ ꯃꯤꯠꯌꯦꯡ ꯍꯦꯟꯅ ꯆꯪꯖꯟꯕꯤꯕꯁꯦ ꯃꯁꯤ ꯏꯟꯗꯤꯌꯥ ꯂꯩꯉꯥꯛꯀꯤ ꯌꯥꯝꯅ ꯊꯧꯑꯣꯡ ꯆꯥꯗꯕ ꯋꯥꯐꯝꯅꯦꯅ ꯑꯩꯈꯣꯏ ꯊꯝꯖꯒꯦ ꯀꯩꯅꯣ ꯍꯥꯏꯕꯗꯤ ꯃꯐꯝꯁꯤꯗꯒꯤ MPA ꯒꯤ ꯀꯦꯝ ꯍꯣꯡꯍꯟꯈꯤꯕ ꯍꯥꯏꯕꯁꯦ ꯑꯩꯈꯣꯏꯅ ꯀꯩꯗꯧꯅꯨꯡꯗ ꯍꯣꯡꯗꯅꯕ ꯑꯩꯈꯣꯏ ꯌꯥꯔꯤꯕ ꯃꯈꯩ ꯊꯋꯥꯏ ꯊꯥꯔꯁꯨ ꯊꯥꯅꯕ ꯍꯣꯠꯅꯖꯔꯛꯀꯅꯤ ꯑꯗꯨꯅ ꯌꯥꯔꯤꯕ ꯃꯈꯩ ꯃꯁꯤ ꯑꯩꯈꯣꯏ ꯏꯟꯗꯤꯌꯥ ꯂꯩꯉꯥꯛꯅ ꯃꯁꯤ ꯇꯧꯕꯤꯒꯅꯨ ꯑꯗꯨꯒ ꯍꯧꯖꯤꯛ ꯊꯣꯛꯂꯤꯕ ꯏꯔꯥꯡꯁꯤꯒ ꯃꯔꯤ ꯂꯩꯅꯅ ꯏꯔꯥꯡꯁꯤ ꯂꯣꯏꯗ꯭ꯔꯤꯀꯥꯟꯗ ꯑꯩꯈꯣꯏꯒꯤ ꯆꯤꯡꯈꯣꯡ ꯆꯤꯡꯌꯥꯗ ꯂꯩꯕ ꯈꯨꯡꯒꯪ ꯈꯨꯗꯤꯡꯃꯛ ꯑꯩꯈꯣꯏ ꯀꯣꯝꯄꯤꯡ ꯇꯧꯒꯅꯤ ꯍꯥꯏꯗꯨꯅ ꯇꯧꯔꯤꯕꯁꯤꯁꯨ ꯌꯥꯔꯤꯕ ꯃꯈꯩ ꯃꯁꯤ ꯇꯧꯕꯤꯒꯅꯨ ꯍꯥꯏꯕꯗꯤ ꯑꯩꯈꯣꯏꯅ ꯂꯩꯉꯥꯛꯇꯒꯤ ꯅꯠꯇ꯭ꯔꯒꯅ ꯑꯩꯈꯣꯏꯅ स्टेट फोर्सतगी लाखिबा खुचुगुलाई ओरगजो अखोई लानसि लोइबगा अखोई खुदिंगमंगना थिनतोकपा हाबजे अखोईगिजु चपचाना अखोई थिनगे हाबगी अखोईदा मदु वाखलोंदो लेजरी अदुना इरांग लोइद्रिकांदा अखोईना खुचुगुलाई अखोईदगी खोंकटखिबा कोम्पिंग तौदुना फागटखिबा हाबजे मदु अखोईना इंडिया लैंगांगना अमदि स्टेट लैंगांगना अखोई मणिपुरगी प्रजाजिंगबु नमदनबो होनबनी हाइना अखोईना लौजै अदुना अदु यारिबा मखै तौबीगनु हाइदुना नोंजुम प्रजा अमा ओइना थमजरी।